ꯑꯁꯤꯒꯤꯁꯤ ꯑꯩꯈꯣꯏ ꯈꯥꯡꯗ ꯆꯥꯛ ꯊꯣꯡꯉꯤꯕꯅꯤ ꯁꯤ ꯃꯌꯥꯝ ꯁꯤꯗ ꯈꯥꯡꯗ ꯆꯥꯛ ꯊꯣꯡꯕꯁꯤ ꯃꯌꯥꯝ ꯌꯦꯡꯕꯤꯌꯨ ꯁꯤ ꯑꯣꯠꯇꯨꯅ ꯂꯩꯕꯒꯤ ꯆꯦꯡ ꯍꯥꯞꯈ꯭ꯔꯦ ꯍꯧꯖꯤꯛ ꯆꯥꯛ ꯑꯣꯏꯔꯝꯕ ꯃꯇꯝ ꯑꯃ ꯌꯧꯁꯤꯜꯂꯛꯑꯦ ꯑꯗꯨꯅ ꯑꯣꯠꯄꯁꯤ ꯂꯦꯞꯄ ꯌꯥꯗꯦ ꯈꯥꯡꯗ ꯆꯥꯛ ꯊꯣꯡꯉꯤ ꯁꯣꯝꯗꯅ ꯌꯦꯟꯁꯥꯡ ꯊꯣꯡꯉꯤꯅꯤ ꯑꯩꯈꯣꯏ ꯃꯃꯥ ꯑꯃ ꯃꯥꯖꯧꯍꯔꯗꯤꯅꯤ ꯑꯣꯠꯂꯤꯕꯁꯤ ꯑꯩꯈꯣꯏ ꯌꯦꯟꯁꯥꯡꯁꯤ ꯈꯥꯡ ꯌꯥꯝꯃꯤ ꯊꯣꯡꯉꯤꯁꯤ ꯁꯤꯗ ꯇꯤꯜꯍꯧ ꯃꯁꯂꯥ ꯃꯩ ꯍꯥꯞꯄꯒ ꯍꯧꯖꯤꯛ ꯑꯣꯠꯂꯤ ꯁꯥ ꯊꯥꯛꯄ ꯊꯣꯡꯕꯒꯤꯅꯤ ꯃꯌꯥꯝ ꯁꯤ ꯑꯣꯠꯂꯤꯕꯅꯤ ꯈꯥꯡꯁꯤ ꯑꯩꯈꯣꯏ ꯇ꯭ꯔꯤꯄꯨꯔꯥꯗꯅꯤ ꯁꯤ ꯇꯧꯖꯔꯤꯕꯁꯤ ꯃꯌꯥꯝ ꯁꯤꯗ ꯑꯣꯠꯂꯤ ꯑꯃꯃꯝ ꯇꯧꯗꯅ ꯈꯥꯡ ꯀꯌꯥꯅꯣ ꯇꯔꯥ ꯈꯥꯡ 10ꯅꯤ ꯊꯣꯡꯉꯤꯁꯤ ꯁꯤꯗ ꯃꯌꯥꯝ ꯑꯣꯠꯂꯤ ꯍꯧꯖꯤꯛ ꯊꯣꯡꯕꯒꯤ ꯄ꯭ꯔꯣꯁꯦꯁ ꯆꯣꯜꯂꯤꯔꯤ ꯑꯍꯥꯝꯗꯅ ꯆꯦꯡ ꯂꯥꯝ ꯆꯥꯝꯗꯨꯅ ꯄꯨꯊꯅꯔꯛꯏ ꯁꯣꯝꯗꯅ ꯍꯋꯥꯏꯒ ꯁꯥꯒ ꯊꯣꯡꯕꯒꯤ ꯇꯧꯔꯤ ꯃꯁꯂꯥ ꯃꯌꯥꯝ ꯍꯥꯞꯇꯅ ꯊꯣꯡꯉꯤ ꯍꯧꯖꯤꯛ ꯑꯣꯠꯂꯤ ꯁꯤꯅ ꯆꯥꯛ ꯊꯣꯡꯕꯗꯨ ꯆꯥꯛ ꯑꯣꯏꯔꯛꯑꯦ ꯍꯧꯖꯤꯛ ꯃꯌꯥꯝ ꯆꯪꯕꯗ ꯈꯥꯡ ꯑꯁꯤꯗ ꯊꯣꯡꯉꯤ ꯁꯤꯅꯤ ꯈꯥꯡꯒꯤ ꯆꯥꯛꯇꯣ ꯈꯥꯡꯒ ꯊꯥꯡꯕꯗꯨ ꯆꯥꯛꯅꯤ ꯌꯦꯟꯁꯥꯡ ꯊꯣꯡꯕꯁꯤ ꯄ꯭ꯔꯥꯏ ꯂꯣꯏꯁꯤꯜꯂꯛꯑꯦ ꯍꯧꯖꯤꯛ ꯁꯤ ꯈꯥꯡ ꯃꯌꯥꯝ ꯈꯥꯡ 10ꯅꯤ ꯊꯣꯡꯕꯁꯤ ꯁꯤ ꯍꯋꯥꯏ ꯈꯥꯡ ꯃꯔꯛꯇꯅꯤ ꯁꯤ ꯂꯣꯏꯅ ꯑꯍꯥꯟꯕꯅ ꯁꯥ ꯈꯥꯡꯅꯤ sina hawai khang ni si sina polang da la pulimi chak hapagi amna chak thongan loire polang mari ema chak halore polang khara mohji kundan hon ri laga sina sa khang ni sa khang ahum ni sinam sina chak khang da ji Esawat ka Sakti mistri na kalaram mo maego makad mathang idu gangan jal sari sak khango ni tawul ji mayam pham ga ji tung da chak khango ni ni yami yami खाली